ꯗꯥꯏꯁꯇ ꯐꯝꯕꯁꯤꯗ ꯑꯩꯒꯤ ꯅꯨꯡꯁꯤꯖꯔꯕ ꯁꯥꯇ꯭ꯔꯁꯤꯡꯒ ꯏꯁꯨꯁꯤꯡꯒ ꯐꯝꯃꯤꯟꯅꯕ ꯐꯪꯕꯁꯦ ꯏꯁꯥꯁꯦ ꯑꯃꯨꯛ ꯅꯍꯥ ꯑꯣꯏꯔꯕꯣꯏꯅ ꯈꯜꯂꯦ꯫ ꯑꯗꯣ ꯑꯣꯏꯔꯒꯦ ꯑꯩꯁꯨ ꯈꯜꯂꯦ꯫ ꯑꯗꯨꯅ ꯉꯁꯤ ꯑꯩ ꯈꯪꯉꯤ, ꯑꯩ ꯃꯇꯝ ꯑꯃꯗ ꯒꯨꯔꯨꯆꯔꯟ ꯀꯣꯂꯦꯖꯇ ꯂꯩꯔꯝꯃꯤ, ꯍꯧꯖꯤꯛ ꯉꯁꯤꯅ ꯒꯨꯔꯨꯆꯔꯟ ꯌꯨꯅꯤꯚꯔꯁꯤꯇꯤ ꯍꯥꯏꯔꯦ꯫ ꯑꯗꯣ ꯉꯔꯥꯡꯁꯤꯃꯛꯁꯨ ꯑꯩꯈꯣꯏꯒꯤ ꯃꯔꯨꯞ ꯃꯄꯥꯡ ꯈꯔꯅ ꯑꯩꯁꯦ ꯒꯨꯔꯨꯆꯔꯟ ꯀꯣꯂꯦꯖꯇ ꯂꯩꯔꯤꯕꯣꯏ ꯅꯤꯡꯗꯨꯅ ꯒꯨꯔꯨꯆꯔꯟ ꯌꯨꯅꯤꯚꯔꯁꯤꯇꯤꯅ ꯄꯥꯡꯊꯣꯛꯏꯕ, ꯌꯨꯅꯤꯠꯁꯤꯅ ꯄꯥꯡꯊꯣꯛꯏꯕ ꯊꯕꯛ ꯊꯧꯔꯝꯗ ꯃꯈꯣꯏꯅ ꯑꯣꯏꯍꯟꯅꯤꯡꯕ ꯑꯃꯁꯨꯡ ꯁꯦꯝꯗꯣꯛꯅꯤꯡꯕ ꯀꯌꯥ ꯍꯥꯏꯔꯛꯈꯤ꯫ ꯃꯗꯨꯗ ꯑꯩꯅ ꯐꯥꯒꯤ ꯇꯧꯏ, "ꯑꯩꯁꯨ ꯅꯣꯏꯒ ꯆꯞ ꯃꯥꯟꯅꯔꯕꯅꯤ, ꯉꯁꯤ ꯆꯍꯤ 5-10 ꯁꯨꯔꯕꯅꯤ ꯒꯨꯔꯨꯆꯔꯟ ꯀꯣꯂꯦꯖꯇꯒꯤ ꯂꯥꯞꯊꯣꯔꯛꯄ, ꯉꯁꯤꯅ ꯀꯔꯤ ꯑꯣꯏꯔꯤꯕꯅꯣ ꯑꯩꯁꯨ ꯈꯪꯗꯕꯅꯤ"꯫ ꯑꯩꯅ ꯑꯗꯨꯃꯥꯏꯅ ꯐꯥꯒꯤ ꯇꯧꯅ ꯈꯨꯝꯃꯤ꯫ ꯑꯦꯅꯤꯋꯦ, ꯑꯩ ꯈꯪꯉꯤ, ꯍꯧꯖꯤꯛꯁꯨ ꯑꯩ ꯒꯨꯔꯨꯆꯔꯟ ꯀꯣꯂꯦꯖ ꯅꯠꯇ꯭ꯔꯒ ꯌꯨꯅꯤꯚꯔꯁꯤꯇꯤꯁꯤ ꯑꯩ ꯌꯥꯝꯅ ꯅꯨꯡꯁꯤꯅ ꯑꯃꯁꯨꯡ ꯊꯥꯗꯣꯛꯄ ꯉꯝꯃꯣꯏꯗꯧꯕ ꯑꯩꯉꯣꯟꯗ ꯃꯔꯤ ꯑꯃ ꯂꯩ꯫ ꯃꯗꯨꯅ ꯑꯩꯍꯥꯛ ꯊꯑꯣꯏꯅ ꯑꯩ ꯂꯥꯛꯀꯦ ꯍꯥꯏꯅꯁꯨ ꯈꯜꯂꯤ, ꯌꯥꯎꯒꯦ ꯍꯥꯏꯅꯁꯨ ꯈꯜꯂꯤ꯫ ꯃꯔꯝꯗꯤ ꯍꯧꯖꯤꯛ ꯂꯩꯔꯤꯕ ꯑꯩꯈꯣꯏꯒꯤ ꯗꯤꯄꯥꯔꯠꯃꯦꯟꯒꯤ ꯑꯣꯖꯥꯁꯤꯡꯁꯦ ꯌꯥꯝ ꯁꯦꯡꯅ ꯍꯥꯏꯔꯕꯗ ꯑꯩꯒꯤ ꯂꯩꯍꯧꯔꯤꯕ ꯑꯣꯖꯥ ꯄꯨꯝꯅꯃꯛ ꯑꯩꯒꯤ ꯗꯥꯏꯔꯦꯛ ꯁꯥꯇ꯭ꯔ ꯉꯥꯛꯇꯅꯤ꯫ ꯆꯨꯝꯅ ꯁꯥꯇ꯭ꯔꯗ ꯅꯠꯇꯅ ꯇ꯭ꯌꯨꯁꯟꯒꯤ ꯁꯥꯇ꯭ꯔꯅꯤ ꯃꯣꯏꯁꯦ꯫ ꯑꯗꯣ ꯑꯩ ꯌꯥꯝ ꯅꯨꯡꯁꯤꯕ ꯑꯉꯥꯡ ꯉꯥꯛꯇꯅꯤ ꯑꯣꯖꯥꯁꯤꯡꯁꯦ꯫ ꯑꯗꯣ ꯃꯣꯏ ꯈꯔ ꯍꯩꯅꯗꯕ ꯍꯥꯏꯇꯥꯏ, ꯑꯁꯤꯒꯨꯝꯕ ꯍꯥꯏꯗꯤ ꯁꯥꯇ꯭ꯔꯒꯤ ꯑꯣꯔꯒꯅꯥꯏꯖꯦꯁꯟ ꯅꯠꯇ꯭ꯔꯒ ꯑꯁꯤꯒꯨꯝꯕ ꯁꯣꯁꯤꯌꯦꯜ ꯑꯣꯔꯒꯅꯥꯏꯖꯦꯁꯟꯗ ꯍꯩꯅꯗꯕ, ꯌꯥꯝꯅ ꯑꯦꯀꯥꯗꯃꯤꯁꯤꯌꯥꯟ ꯑꯣꯏꯅ ꯂꯩꯅꯤꯡꯕ ꯑꯗꯨꯒꯨꯝꯕ ꯉꯥꯛꯇ ꯑꯣꯏꯅ ꯇꯧꯏ꯫ ꯑꯩꯅ ꯑꯍꯟ ꯑꯣꯏꯅ ꯑꯗꯨꯝ ꯅꯍꯥ ꯁꯥꯗꯅ ꯄꯪꯉꯥꯎ ꯉꯥꯎꯁꯟꯅꯗꯅ ꯅꯍꯥ ꯃꯔꯛꯇ ꯄꯪꯇꯧ ꯇꯧꯕꯗꯣ, ꯑꯗꯣ ꯑꯩ ꯍꯧꯖꯤꯛꯁꯨ ꯑꯗꯨꯝ ꯇꯧꯅꯤꯡꯕꯒꯤ ꯋꯥꯈꯜꯗꯣ ꯄꯣꯛꯄꯗꯨꯅ ꯑꯩ ꯂꯥꯛꯄꯅꯤ꯫ ꯅꯝꯕꯔ 1, ꯑꯩꯅ ꯍꯥꯏꯅꯤꯡꯉꯤꯕꯗꯤ, ꯏꯅꯥꯎ ꯀꯣꯝꯂꯥꯅ ꯍꯥꯏꯔꯝꯃꯦ, ꯑꯩꯒꯤ ꯃꯔꯨꯞ ꯑꯩꯈꯣꯏꯒꯤ ꯑꯣꯖꯥ ꯆꯝꯄꯂꯥꯜꯅ ꯍꯥꯏꯕꯤꯔꯝꯃꯦ, ꯒꯨꯔꯨꯆꯔꯟ ꯀꯣꯂꯦꯖꯇ ꯑꯥꯝꯁꯨ ꯌꯨꯅꯤꯠ ꯃꯇꯝ ꯑꯃꯗ ꯌꯥꯝꯅ ꯂꯤꯡ ꯂꯤꯡꯅ ꯂꯩꯔꯝꯃꯤ꯫ ꯃꯥ ꯍꯥꯏꯔꯝꯃꯤꯗꯨꯅꯤ, ꯍꯔꯤꯗꯥꯁꯀꯤ ꯃꯇꯝ, R.K. ꯁꯟꯇꯣꯖꯤꯠꯀꯤ ꯃꯇꯝ, ꯃꯁꯤ ꯑꯉꯛꯄ ꯐꯪꯅ ꯒꯨꯔꯨꯆꯔꯟ ꯀꯣꯂꯦꯖꯇ, ꯒꯨꯔꯨꯆꯔꯟ ꯀꯣꯂꯦꯖꯀꯤ ꯌꯨꯅꯤꯠꯁꯤꯡꯒꯤ ꯑꯉꯛ ꯑꯉꯛꯄ ꯊꯧꯗꯥꯡ ꯄꯨꯈꯤ꯫ ꯑꯗꯨ ꯅꯈꯣꯏꯒꯤꯁꯤꯒ ꯁꯦꯟꯇ꯭ꯔꯦꯜꯒꯤ ꯄ꯭ꯔꯦꯁꯤꯗꯦꯟ ꯑꯣꯏꯔꯝꯃꯤꯕ ꯀ꯭ꯔꯤꯁꯅꯃꯣꯍꯟ ꯃꯁꯥꯃꯛꯁꯨ ꯒꯨꯔꯨꯆꯔꯟ ꯀꯣꯂꯦꯖꯀꯤ ꯌꯨꯅꯤꯠꯇꯒꯤ ꯍꯧꯈ꯭ꯔꯒ ꯁꯦꯟꯇ꯭ꯔꯦꯜ ꯄ꯭ꯔꯦꯁꯤꯗꯦꯟ ꯑꯣꯏꯈꯤꯕꯅꯤ꯫ ꯑꯗꯨꯅ ꯑꯌꯥꯝꯕ ꯒꯨꯔꯨꯆꯔꯟ ꯀꯣꯂꯦꯖꯇꯒꯤ ꯂꯥꯛꯈꯤꯕ ꯉꯥꯛꯇꯅꯤ꯫ ꯑꯗꯨꯅ ꯉꯁꯤ ꯒꯨꯔꯨꯆꯔꯟ ꯀꯣꯂꯦꯖꯀꯤ ꯌꯨꯅꯤꯠꯅ ꯁꯤꯟꯕꯁꯤꯗ ꯑꯩꯍꯥꯛꯅ ꯁꯔꯨꯛ ꯌꯥꯖꯕ, ꯑꯍꯟ ꯑꯃ ꯑꯣꯏꯅ ꯀꯧꯕꯤꯔꯛꯄꯁꯦ ꯑꯩꯒꯤ ꯈ꯭ꯋꯥꯏꯗꯒꯤ ꯂꯥꯏꯕꯛ ꯐꯕꯅꯤ꯫ ꯅꯣꯏꯒꯤ ꯅꯔꯛꯇ ꯇꯤꯟꯅꯗꯨꯅ ꯑꯩ ꯑꯃꯨꯛ ꯅꯍꯥ ꯑꯣꯏꯔꯦ ꯍꯥꯏꯕꯁꯦ ꯑꯩ ꯏꯁꯥꯅ ꯂꯧꯖꯔꯕꯅꯤ꯫ ꯃꯔꯝꯗꯤ ꯑꯍꯜ ꯂꯃꯟꯅ ꯍꯥꯏꯅꯕ ꯂꯩ, ꯅꯍꯥ ꯑꯣꯏꯒꯦ ꯍꯥꯏꯔꯕꯗꯤ ꯌꯥꯔꯤꯕ ꯃꯈꯩ ꯅꯍꯥꯒ ꯇꯤꯟꯅꯧ ꯍꯥꯏ꯫ ꯃꯄꯥꯗꯣ ꯇꯤꯟꯅꯔꯝꯕꯗꯒꯤ ꯇꯣꯛꯊꯣꯛꯇꯨꯅ ꯃꯆꯥꯒ ꯑꯃꯨꯛ ꯇꯤꯟꯅꯧ ꯍꯥꯏ꯫ ꯃꯆꯥꯗꯣ ꯇꯤꯟꯅꯕꯗꯒꯤ ꯇꯣꯛꯊꯣꯛꯑꯒ ꯃꯁꯨꯒ ꯑꯃꯨꯛ ꯇꯤꯟꯅꯧ ꯍꯥꯏ꯫ ꯑꯗꯨꯝ ꯅꯍꯥ ꯑꯣꯏꯗꯨꯅ ꯂꯩꯒꯗꯕꯅꯤ ꯍꯥꯏꯅ ꯑꯍꯜ ꯂꯃꯟꯅ ꯍꯥꯏꯅꯕ ꯂꯩ꯫ ꯑꯦꯅꯤꯋꯦ, ꯑꯗꯨ ꯅꯈꯣꯏꯅ ꯉꯁꯤ ꯗꯤꯕꯦꯠ ꯀꯝꯄꯤꯇꯤꯁꯟꯅꯤ ꯍꯥꯏꯅ ꯄꯥꯡꯊꯣꯛꯏꯕꯁꯦ ꯌꯥꯝꯅ ꯐꯩ꯫ ꯑꯁꯨꯃꯥꯏꯅ ꯇꯠꯇꯅ ꯇꯧꯒꯗꯕꯅꯤ꯫ ꯑꯃꯁꯨꯡ ꯑꯩꯈꯣꯏ ꯈꯨꯗꯤꯡꯃꯛꯅ ꯍꯥꯏꯔꯝꯃꯤꯗꯨꯅꯤ, ꯑꯉꯝ ꯑꯉꯝꯕ ꯃꯥꯅ ꯉꯝꯕ ꯃꯇꯦꯡ ꯂꯣꯏꯅ ꯄꯥꯡꯒꯗꯕꯅꯤ꯫ ꯇꯧꯕꯇꯕꯨ ꯁꯥꯇ꯭ꯔꯒꯤ ꯄꯨꯟꯁꯤ ꯍꯥꯏꯕꯁꯦ ꯅꯣꯏꯃꯨꯛ ꯅꯨꯡꯉꯥꯏꯕ ꯂꯩꯇ꯭ꯔꯕꯅꯤ꯫ ꯑꯩꯈꯣꯏꯁꯦ ꯍꯧꯖꯤꯛ ꯃꯊꯥ ꯁꯥꯕꯗꯕ, ꯃꯊꯥꯁꯦ ꯄꯪꯁꯥꯗ ꯁꯥꯈ꯭ꯔꯕꯖꯥꯠꯅꯤ꯫ ꯅꯣꯏꯗꯤ ꯀꯔꯤꯝ ꯁꯥꯔꯣꯏ꯫ ꯅꯨꯡꯉꯥꯏꯇ꯭ꯔꯣ? ꯅꯣꯏꯃꯨꯛ ꯅꯨꯡꯉꯥꯏꯕ ꯂꯩꯇꯦ꯫ ꯁꯥꯇ꯭ꯔꯒꯤ ꯄꯨꯟꯁꯤ, ꯕꯦꯡꯒꯣꯂꯤꯗ ꯍꯥꯏꯅꯕ ꯂꯩꯇ꯭ꯔꯣ? "ছাত্র জীবন সুখের জীবন, যদি না থাকতো এক্সামিনেশন" ꯍꯥꯏꯅ꯫ ꯄꯣꯔꯤꯈꯥꯕꯨ ꯂꯩꯇ꯭ꯔꯗꯤ ꯅꯣꯏꯃꯨꯛ ꯅꯨꯡꯉꯥꯏ ꯂꯩꯇꯦ꯫ ꯑꯗꯨꯅ ꯄꯣꯔꯤꯈꯥ ꯍꯥꯏꯕꯁꯦ ꯅꯣꯏꯅ ꯈꯜꯂꯦꯕ, ꯋꯥꯏ ꯍꯥꯏꯅ ꯈꯜꯂꯤ꯫ ꯋꯥꯗ꯭ꯔꯗꯤ ꯅꯨꯡꯉꯥꯏꯕ ꯂꯩꯇꯦ꯫ ꯅꯨꯡꯉꯥꯏꯇ꯭ꯔꯒꯗꯤ ꯅꯨꯡꯉꯥꯏꯕ ꯈꯪꯉꯣꯏ꯫ ꯑꯋꯥꯕ ꯐꯪꯗꯕ ꯃꯤꯗꯣ ꯅꯨꯡꯉꯥꯏꯕ ꯈꯪꯉꯔꯣꯏꯗꯕꯅꯤ꯫ ꯑꯗꯨꯝ ꯅꯨꯡꯉꯥꯏꯗꯅ ꯆꯠꯈꯤꯕ ꯃꯤꯗꯣ ꯑꯃ ꯑꯋꯥꯕ ꯍꯥꯏꯁꯦ ꯈꯪꯉꯔꯣꯏꯗꯕꯅꯤ꯫ ꯑꯋꯥꯕ ꯃꯤꯗꯨꯅ ꯅꯨꯡꯉꯥꯏꯕ ꯃꯁꯛ ꯈꯪꯗꯣꯏꯅꯤ, ꯅꯨꯡꯉꯥꯏꯕ ꯃꯁꯛ ꯈꯪꯕ ꯃꯤꯗꯨꯅ ꯑꯋꯥꯕ ꯃꯁꯛ ꯈꯪꯒꯗꯕꯅꯤ꯫ ꯑꯗꯨꯅ ꯑꯩꯈꯣꯏꯒꯤ ꯃꯥꯡꯗ ꯍꯥꯏꯕꯤꯔꯝꯕ ꯑꯣꯖꯥꯁꯤꯡꯅ ꯅꯈꯣꯏꯒꯤꯗꯃꯛꯇ ꯉꯁꯤꯗꯤ ꯃꯥꯂꯦꯝ ꯑꯁꯦ ꯅꯈꯣꯏꯒꯤ ꯅꯈꯨꯕꯥꯛ ꯃꯌꯥꯏꯗ ꯂꯩꯔꯕꯅꯤ꯫ ꯅꯈꯣꯏꯅ ꯆꯠꯅꯤꯡꯕ ꯃꯥꯏꯀꯩꯗ, ꯇꯧꯅꯤꯡꯕ ꯃꯥꯏꯀꯩꯗ ꯇꯧꯕ ꯌꯥꯕꯒꯤ ꯈꯨꯗꯣꯡꯆꯥꯕꯗꯣ ꯃꯥꯂꯦꯝꯁꯤꯗ ꯂꯩꯔꯕꯅꯤ꯫ ꯑꯗꯨꯅ ꯃꯥꯏ ꯄꯥꯛꯄ ꯃꯤꯁꯛ ꯑꯃꯃꯝ ꯍꯥꯏꯕꯗꯣ, ꯅꯨꯄꯥ ꯑꯣꯏꯒꯦ ꯑꯣꯏꯌꯨ, ꯅꯨꯄꯤ ꯑꯣꯏꯒꯦ ꯑꯣꯏꯌꯨ, ꯍꯧꯖꯤꯛꯇꯤ ꯆꯞ ꯃꯥꯟꯅꯔꯦ꯫ ꯅꯨꯄꯥꯁꯨ ꯅꯨꯄꯤꯁꯨ ꯍꯧꯖꯤꯛꯇꯤ ꯔꯥꯏꯠ ꯆꯞ ꯃꯥꯟꯅꯔꯦ ꯍꯥꯏꯗꯅ ꯂꯣꯏ ꯃꯥꯟꯅꯔꯤꯁꯤꯅꯤ꯫ ꯁꯤꯐꯥꯏ ꯅꯨꯄꯥꯗꯁꯨ ꯂꯩꯔꯦ, ꯅꯨꯄꯤꯗꯁꯨ ꯂꯩꯔꯦ, CRP ꯂꯩꯔꯦ, ꯑꯥꯔꯃꯤ ꯂꯩꯔꯦ, ꯑꯗꯨꯒ ꯑꯦꯌꯥꯔ ꯐꯣꯔꯁꯇ ꯂꯩꯔꯦ, ꯄꯨꯂꯤꯁꯇ ꯂꯩꯔꯦ, ꯑꯣꯖꯥꯗ ꯂꯩꯔꯦ, ꯈꯨꯗꯤꯡꯃꯛꯇ ꯂꯩꯔꯦ꯫ ꯂꯩꯇꯁꯨ ꯍꯧꯖꯤꯛ ꯑꯇꯣꯞꯄ ꯂꯝꯗꯗꯤ, ꯀꯜꯀꯇꯥꯒꯨꯝꯕ, ꯕꯦꯡꯒꯂꯣꯔꯒꯨꯝꯕꯗꯗꯤ ꯅꯨꯄꯤꯅꯐꯥꯎ ꯑꯣꯇꯣ ꯊꯧꯔꯦ, ꯑꯣꯇꯣ ꯊꯧꯔꯦ, ꯇꯦꯛꯁꯤ ꯊꯧꯔꯦ꯫ ꯑꯗꯨꯛ ꯌꯥꯝꯅ ꯍꯥꯏꯗꯤ ꯑꯩꯈꯣꯏꯁꯦ ꯔꯥꯏꯠ ꯃꯥꯟꯅꯔꯕꯅꯤ꯫ ꯍꯣꯏ, ꯃꯇꯝ ꯑꯃꯗ ꯐꯥꯒꯤ ꯑꯣꯏꯅ ꯑꯍꯟꯁꯤꯡꯅ ꯍꯥꯏ, ꯅꯨꯄꯥꯒ ꯅꯨꯄꯤꯒ ꯔꯥꯏꯠ ꯃꯥꯟꯅꯩ ꯐꯅ ꯍꯥꯏꯗꯨꯅꯁꯨ ꯌꯥꯄꯣꯟꯇꯦ, ꯅꯨꯄꯤꯗ ꯀ꯭ꯋꯥ ꯄꯥꯝꯕꯤ ꯀꯥꯎ ꯍꯥꯏꯗꯤ ꯉꯝꯃꯣꯏꯗ ꯍꯥꯏꯅ ꯐꯥꯒꯤ ꯇꯧꯏ꯫ ꯑꯗꯨꯒꯤ ꯖꯨꯒꯇꯣ ꯆꯠꯈ꯭ꯔꯦ꯫ ꯍꯧꯖꯤꯛꯇꯤ ꯅꯨꯄꯤꯁꯨ ꯇ꯭ꯔꯦꯛ ꯁꯨꯠ ꯁꯦꯠꯂꯒ ꯎ ꯄꯥꯝꯕꯤ ꯅꯠꯇꯦꯅꯦ, ꯌꯨꯕꯤ ꯄꯥꯝꯕꯤꯐꯥꯎ ꯀꯥꯗꯅ ꯌꯨꯕꯤ ꯍꯦꯛꯑꯕꯅꯦꯕ꯫ ꯑꯗꯨꯅ ꯑꯦꯅꯤꯋꯦ, ꯅꯈꯣꯏꯗ ꯑꯍꯟ ꯑꯃ ꯑꯣꯏꯅ ꯍꯥꯏꯖꯅꯤꯡꯕꯗꯤ, ꯅꯈꯣꯏ ꯃꯥꯏ ꯄꯥꯛꯄ ꯑꯃꯃꯝ ꯑꯣꯏꯕ, ꯃꯗꯨꯒꯤ ꯑꯥꯁꯤꯔꯕꯥꯗ ꯄꯤꯕ ꯅꯠꯇꯅ ꯑꯩꯈꯣꯏ ꯀꯩꯁꯨꯝꯇ ꯑꯇꯩ ꯊꯣꯏꯗꯣꯛꯄ ꯍꯥꯏꯅꯤꯡꯉꯥꯏ ꯂꯩꯇꯦ꯫ ꯑꯗꯨꯒ ꯇꯧꯕꯇꯕꯨ ꯑꯝꯁꯨ ꯅꯈꯣꯏ ꯃꯇꯝ ꯈꯨꯗꯤꯡꯃꯛꯇ ꯑꯝꯁꯨ ꯀꯥꯎꯔꯣꯏꯗꯕꯅꯤ꯫ ꯃꯔꯝꯗꯤ ꯃꯗꯨ ꯗꯤꯕꯦꯠꯀꯤ ꯏꯁꯨ ꯑꯃ ꯑꯣꯏꯅ ꯂꯩꯔꯕꯅꯤꯅ ꯃꯁꯤꯗ ꯌꯥꯝꯅꯗꯤ ꯍꯥꯏꯅꯤꯡꯗꯦ꯫ ꯑꯗꯨꯕꯨ ꯅꯈꯣꯏ ꯑꯝꯁꯨ ꯁꯨꯡꯇꯧ ꯇꯧꯔꯛꯈꯤꯗꯕ ꯅꯠꯇ꯭ꯔꯒ NGO ꯅꯠꯇ꯭ꯔꯒ CSO ꯁꯨꯡꯇꯧ ꯇꯧꯔꯛꯇ꯭ꯔꯤꯕ ꯃꯤꯗꯣ ꯐꯅ ꯃꯇꯤꯛ ꯃꯒꯨꯟ ꯂꯩꯗꯅꯁꯨ ꯃꯥꯒꯤ ꯃꯇꯤꯛ ꯃꯒꯨꯟ ꯑꯗꯣ ꯃꯥ ꯃꯄꯨꯟꯁꯤꯒꯤ ꯂꯣꯏꯔꯝꯗꯥꯏꯗ ꯃꯥ ꯄꯦꯟꯗꯣꯛꯄ ꯉꯝꯗꯕꯅꯤ꯫ ꯑꯗꯨꯅ ꯑꯋꯥꯕꯒꯤ ꯃꯔꯛꯇ ꯅꯨꯡꯉꯥꯏꯕ ꯂꯩꯕꯅꯤ ꯍꯥꯏꯕꯗꯣ ꯉꯁꯥꯏꯒꯤ ꯆꯥꯗ ꯊꯛꯇꯅ ꯅꯈꯣꯏꯅ ꯑꯝꯁꯨ ꯇꯧꯗꯅ ꯍꯣꯠꯅꯖꯔꯕ ꯃꯗꯨꯒꯤ ꯅꯨꯡꯉꯥꯏꯕꯁꯨ ꯑꯗꯨꯝ ꯂꯩꯕꯅꯤ꯫ ꯃꯔꯝ ꯑꯗꯨꯅ ꯑꯩꯍꯥꯛꯅ ꯍꯥꯏꯖꯅꯤꯡꯉꯤ, ꯑꯝꯁꯨ, ꯑꯩꯗꯤ ꯇꯁꯦꯡꯅ ꯑꯝꯁꯨꯁꯦ, ꯑꯝꯁꯨ ꯂꯤꯡꯈꯠꯄ ꯃꯇꯝꯗ ꯑꯩ ꯁꯤꯗ ꯂꯩꯇꯦ꯫ ꯑꯩꯗꯤ ꯃꯇꯝ ꯑꯗꯨꯗ ꯃꯅꯤꯄꯨꯔꯗ ꯂꯩꯕꯅꯤ꯫ ꯑꯩ ꯆꯍꯤ 14 ꯕꯣꯅꯕꯥꯁ ꯆꯠꯂꯨꯔꯒ ꯍꯜꯂꯛꯄꯅꯤ ꯃꯅꯤꯄꯨꯔꯗ꯫ ꯑꯗꯣ ꯑꯦꯝꯁꯨ ꯇꯧꯕ ꯃꯇꯝꯗꯗꯤ ꯑꯩꯍꯥꯛ ꯑꯩꯒꯥ ꯁꯔꯠ ꯍꯣꯏꯅ ꯄ꯭ꯔꯦꯁꯤꯗꯦꯟ ꯑꯣꯏꯕ ꯃꯇꯝ, ꯑꯣꯖꯥ ꯁꯅꯥꯖꯥꯎꯕ ꯍꯣꯏꯅ ꯑꯣꯏꯕ ꯃꯇꯝꯗꯨꯗ ꯃꯇꯨꯡ ꯏꯟꯅ ꯈꯔ ꯌꯥꯎꯔꯝꯃꯤ꯫ ꯑꯗꯨꯅꯤ ꯑꯦꯝꯁꯨꯗ ꯑꯩꯗꯤ ꯈꯔ ꯕꯦꯁ ꯇꯧꯔꯛꯏ꯫ ꯑꯗꯣ ꯑꯝꯁꯨꯗꯤ ꯑꯩꯅ ꯃꯅꯤꯄꯨꯔꯗꯒꯤ ꯊꯣꯛꯂꯕ ꯃꯇꯨꯡꯗ ꯃꯁꯤꯗ ꯌꯥꯝꯅ ꯅꯨꯡꯁꯤꯈꯤ꯫ ꯃꯔꯝꯗꯤ ꯑꯝꯁꯨ ꯃꯇꯝ ꯈꯨꯗꯤꯡꯃꯛꯇ ꯑꯍꯜꯂꯣꯟꯒꯤ organisation, Manipuri language protection committee ꯑꯃꯁꯨꯡ ꯃꯅꯤꯄꯨꯔꯤ ꯁꯥꯍꯤꯇ꯭ꯌ ꯄꯔꯤꯁꯠ ꯑꯃꯁꯨꯡ ꯑꯁꯥꯝꯗ ꯂꯩꯔꯤꯕ ꯃꯇꯤꯛ ꯃꯌꯥꯏ ꯂꯩꯔꯕ ꯑꯍꯜꯂꯣꯟꯒꯤ ꯂꯨꯞꯁꯤꯡꯒ ꯃꯇꯝ ꯈꯨꯗꯤꯡꯃꯛꯇ ꯑꯝꯁꯨꯅ ꯍꯥꯏꯅ ꯇꯥꯅ ꯏꯟꯗꯨꯅ ꯁꯤꯐꯥꯏꯒꯤ ꯔꯣꯜ ꯂꯧꯗꯨꯅ ꯃꯈꯣꯏꯅ ꯉꯥꯛ ꯁꯦꯟꯗꯨꯅ ꯉꯁꯤ ꯑꯩꯈꯣꯏꯒꯤ ꯃꯅꯤꯄꯨꯔꯤ ꯁꯃꯥꯖꯀꯤ ꯌꯣꯛꯈꯠꯄꯗ ꯑꯝꯁꯨꯒꯤ ꯑꯆꯧꯕ ꯗꯥꯟ ꯂꯩ ꯍꯥꯏꯕꯁꯦ ꯑꯩ ꯌꯥꯝꯅ ꯏꯈꯧ ꯄꯣꯡꯅ ꯍꯥꯏꯖꯅꯤꯡꯉꯤ꯫ ꯃꯔꯝ ꯑꯗꯨꯅ ꯑꯝꯁꯨ ꯑꯩꯈꯣꯏꯅ ꯃꯇꯝ ꯈꯨꯗꯤꯡꯃꯛꯇ ꯅꯈꯣꯏꯅ ꯊꯕꯛ ꯂꯥꯜꯂꯒ ꯆꯩꯕ ꯉꯥꯡꯕꯗꯣ ꯃꯗꯨ ꯅꯣꯏ ꯋꯥꯔꯧꯅꯨ꯫ ꯃꯔꯝꯗꯤ ꯅꯨꯡꯁꯤꯗ꯭ꯔꯒꯗꯤ ꯆꯩꯔꯣꯏ, ꯅꯨꯡꯁꯤꯗꯕ ꯃꯤꯗꯗꯤ ꯇꯨꯃꯤꯟꯅ ꯂꯩꯅꯤ, ꯋꯥ ꯉꯥꯡꯉꯣꯏ, ꯅꯨꯡꯁꯤꯕ ꯃꯤꯗꯗꯤ ꯃꯗꯨ ꯆꯩꯗꯅ ꯉꯥꯡꯗꯅ ꯑꯐꯕ ꯑꯣꯏꯍꯟꯅꯤꯡꯉꯤ꯫ ꯑꯗꯨꯅ ꯃꯔꯝ ꯑꯣꯏꯔꯗꯨꯅ ꯅꯈꯣꯏꯗ ꯑꯍꯟ ꯑꯃ ꯑꯣꯏꯅ ꯑꯩꯈꯣꯏ ꯑꯍꯟꯁꯤꯡꯅ ꯉꯥꯡꯕ ꯁꯛꯄꯗ ꯅꯈꯣꯏ ꯋꯥꯔꯧ ꯄꯨꯔꯧꯕ ꯇꯧꯗꯅ ꯑꯍꯟꯅ ꯑꯍꯟꯒꯤ ꯌꯥꯊꯪ ꯉꯥꯛꯀꯗꯕꯅꯤ ꯍꯥꯏꯕꯗꯣ ꯃꯗꯨ ꯈꯟꯕꯤꯌꯨ꯫ ꯃꯔꯝꯗꯤ ꯅꯈꯣꯏꯁꯨ ꯑꯩꯈꯣꯏꯅ ꯑꯣꯏꯔꯤꯕ ꯆꯍꯤꯁꯦ ꯑꯣꯏꯔꯛꯄ ꯃꯇꯝꯗꯁꯨ ꯅꯈꯣꯏꯒꯤ ꯃꯈꯥ ꯊꯣꯡꯕꯗ ꯁꯣꯏꯗꯅ ꯍꯥꯏꯔꯒꯗꯧꯕꯅꯤ꯫ ꯃꯔꯝ ꯑꯗꯨꯅ ꯉꯁꯤ ꯏꯁꯦꯡ ꯁꯦꯡꯅ ꯍꯥꯏꯔꯕꯗ ꯅꯈꯣꯏꯅ ꯊꯕꯛ ꯊꯧꯔꯝ ꯇꯧꯔꯤꯕꯁꯦ ꯗꯤꯕꯦꯠ ꯀꯝꯄꯤꯇꯤꯁꯟꯁꯨ ꯅꯠꯇꯅ ꯉꯝꯃꯒꯗꯤ ꯃꯔꯛ ꯃꯔꯛꯇ ꯌꯨꯅꯤꯠꯁꯤꯡꯗ ꯅꯈꯣꯏ ꯑꯩꯈꯣꯏꯒꯤ ꯀꯥꯎꯟꯁꯤꯂꯤꯡꯒꯨꯝꯕꯁꯦ ꯈꯔ ꯇꯧꯍꯟꯅꯤꯡꯉꯤ꯫ ꯑꯩꯒꯤ ꯁꯖꯦꯁꯟꯗ ꯀꯥꯎꯟꯁꯤꯂꯤꯡꯒꯨꯝꯕ ꯈꯔ ꯇꯧꯔꯒꯗꯤ ꯃꯗꯨꯗ ꯏꯟꯇꯔꯦꯛ ꯇꯧꯕꯗ ꯉꯁꯥꯏꯒꯤ ꯅꯃꯥꯟꯅꯕ ꯅꯃꯥꯟꯅꯕꯒꯅꯤ ꯉꯁꯤ ꯉꯥꯡꯅꯗꯣꯔꯤꯕ ꯗꯤꯕꯦꯠꯇꯗꯤ꯫ ꯑꯗꯣ ꯀꯥꯎꯟꯁꯤꯂꯤꯡ ꯇꯧꯔꯗꯤ ꯏꯟꯇꯔꯦꯛ ꯇꯧꯕꯗꯨꯗ ꯉꯁꯥꯏꯒꯤ ꯉꯥꯡꯕꯤꯒꯗꯧꯔꯤꯕ ꯑꯣꯖꯥꯗꯨꯒꯤ ꯈꯨꯝꯃꯛꯀꯗꯧꯔꯤꯕ, ꯃꯗꯨꯗ ꯅꯍꯥꯛꯅ ꯃꯗꯨ ꯏꯟꯇꯔꯦꯛ ꯇꯧꯒꯗꯧꯔꯤꯕꯗꯣ, ꯃꯗꯨꯗ ꯌꯥꯝꯅ ꯈꯨꯗꯛꯀꯤ ꯑꯣꯏꯕ ꯄꯥꯏꯔꯛ ꯂꯧꯁꯤꯡ ꯅꯁꯥꯗ ꯃꯗꯨꯝ ꯗꯤꯕꯂꯞ ꯑꯣꯏꯔꯛꯀꯅꯤ ꯍꯥꯏꯕꯁꯤꯃ ꯑꯩ ꯍꯥꯏꯖꯅꯤꯡꯉꯤ꯫ ꯑꯗꯨꯒ ꯂꯣꯏꯅ ꯂꯣꯏꯅꯅ ꯑꯩꯍꯥꯛ ꯌꯥꯝ ꯁꯥꯡꯅ ꯃꯇꯝ ꯂꯧꯖꯔꯣꯏ꯫ ꯃꯌꯥꯝꯗ ꯋꯥꯔꯧꯔꯣꯏꯗꯕ ꯑꯃꯈꯛꯇꯪ ꯑꯩ ꯑꯍꯜ ꯂꯃꯟ ꯑꯃꯁꯨꯡ ꯑꯩꯒꯤ ꯏꯆꯥ ꯏꯁꯨꯁꯤꯡꯗ ꯍꯪꯒꯠꯆꯒꯦ꯫ ꯃꯗꯨꯗꯤ ꯉꯁꯤꯁꯦ ꯌꯥꯝ ꯀꯟꯅ ꯕ꯭ꯔꯤꯖꯦꯁꯅ ꯍꯥꯏꯕꯅꯦ, ꯑꯩꯁꯦ ꯃꯣꯗꯔꯦꯇꯔ ꯑꯣꯏꯕꯤꯌꯨ ꯍꯥꯏꯗꯅ꯫ ꯑꯩꯁꯨ ꯌꯥꯝ ꯍꯔꯥꯎꯅ ꯅꯨꯡꯉꯥꯏꯅ ꯏꯆꯥ ꯏꯁꯨꯁꯤꯡꯒ ꯂꯣꯏꯅꯅ ꯉꯁꯤꯗꯤ ꯅꯨꯡꯉꯥꯏꯅ ꯐꯝꯃꯤꯟ ꯆꯥꯃꯤꯟꯅꯔꯨꯔꯅ ꯈꯟꯕꯅꯤ꯫ ꯑꯗꯨꯕꯨ ꯂꯥꯏꯕꯛ ꯊꯤꯕꯗ ꯑꯩꯒꯤ ꯑꯆꯤꯟꯕ ꯊꯕꯛ ꯑꯃ ꯊꯣꯛꯂꯛꯄꯅ ꯑꯩꯒꯤ ꯃꯍꯨꯠꯇ ꯑꯩꯒꯤ ꯏꯅꯥꯎ ꯀꯣꯝꯂꯥꯅ ꯃꯣꯗꯔꯦꯇꯔꯒꯤ ꯗꯥꯏꯇꯁꯦ ꯑꯩꯍꯥꯛ ꯁꯤꯟꯅꯖꯔꯒ ꯑꯩ ꯁꯣꯚꯥꯗꯒꯤ ꯈꯤꯇꯪ ꯍꯥꯟꯅ ꯆꯠꯄꯒꯤ ꯍꯥꯏꯗꯤ ꯗꯥꯏꯁꯇ ꯐꯝꯕꯤꯔꯤꯕꯁꯤꯡꯗꯒꯤ ꯌꯥꯊꯪ ꯅꯤꯖꯔꯤ꯫ ꯑꯗꯨꯒ ꯃꯥꯡꯗ ꯐꯝꯃꯤꯕ ꯏꯆꯥꯁꯤꯡꯗꯒꯤꯗꯤ ꯅꯈꯣꯏ ꯌꯥꯊꯪ ꯅꯠꯇꯦ, ꯌꯥꯕꯤꯌꯨ ꯍꯥꯏꯅ ꯍꯥꯏꯖꯔꯒ ꯑꯩꯍꯥꯛꯀꯤ ꯋꯥꯍꯩ ꯃꯇꯥꯡ ꯑꯁꯤꯗ ꯇꯦꯟꯁꯤꯟꯖꯔꯦ꯫ ꯃꯌꯥꯝꯕꯨ ꯊꯥꯒꯠꯆꯔꯤ꯫ Thank you.